ꯂꯩꯁꯅꯥꯗꯨ ꯃꯇꯝ ꯈꯔ ꯁ꯭ꯀꯨꯜꯗꯒꯤ ꯂꯤꯞ ꯂꯧꯗꯨꯅ ꯃꯌꯨꯝꯗ ꯂꯩ꯫ ꯁꯣꯝꯗ ꯃꯥꯒꯤ ꯃꯔꯨꯞꯁꯤꯡꯗꯨ ꯋꯥ ꯈꯟꯅꯩ꯫ ꯌꯥꯏꯐꯕ, ꯗꯦꯅꯤꯌꯦꯜ, ꯂꯣꯌꯥꯉꯝꯕꯅꯤ꯫ ꯌꯥꯏꯐꯕꯅ, "ꯑꯃꯗꯣ ꯄꯥꯎ ꯇꯥꯔꯝꯈꯤꯔꯣꯏ꯫" ꯗꯦꯅꯤꯌꯦꯜꯅ, "ꯑꯩꯅ ꯆꯤꯡꯈꯩꯗꯕꯨꯗꯤ ꯄꯥꯎ ꯍꯥꯏꯈꯤꯕꯅꯤ꯫ ꯃꯥꯏ ꯍꯥꯟꯅꯩ ꯅꯝꯕꯔꯗꯨ ꯄꯥꯏꯗ꯭ꯔꯦ ꯍꯥꯏ꯫ ꯔꯤꯡ ꯆꯠꯂꯁꯨ ꯄꯥꯏꯔꯛꯇꯕꯤꯗꯣ ꯑꯗꯨꯝ ꯇꯧꯕꯅꯤ꯫" ꯂꯣꯌꯥꯉꯝꯕꯗꯨ ꯔꯤꯡ ꯆꯠꯂꯒ ꯄꯥꯏꯔꯛꯇꯦ ꯍꯥꯏꯕꯗꯨꯗ ꯒ꯭ꯌꯥꯟ ꯇꯥꯔꯛꯏ, ꯅꯍꯥꯟ ꯅꯣꯡꯃ ꯈ꯭ꯔꯤꯁꯇꯤꯅ ꯋꯥꯔꯤ ꯂꯤꯔꯛꯄꯗꯨ꯫ ꯂꯣꯌꯥꯉꯝꯕꯅ, "ꯑꯣ, ꯁꯣꯝꯗ ꯋꯥ ꯀꯥꯏꯔꯤꯁꯤꯗꯤ ꯃꯥꯅ ꯅꯝꯕꯔ ꯁꯤꯟꯕꯩ ꯑꯣꯏꯔꯦ꯫" "ꯀꯩꯕꯣ?" "ꯀꯩꯁꯨ ꯅꯠꯇꯦ꯫ ꯑꯩꯈꯣꯏ ꯀꯛꯂꯥꯏꯗꯨꯅ ꯅꯝꯕꯔ ꯁꯤꯜꯂꯦ ꯈꯣꯠꯂꯦ ꯍꯥꯏꯔꯝꯗꯕꯅꯤꯅ ꯁꯣꯝꯗ ꯃꯤ ꯋꯥꯈꯜ ꯋꯥꯅꯔꯤꯕ꯫" ꯗꯦꯅꯤꯌꯦꯜꯁꯨ ꯈꯪꯗ꯭ꯔꯗꯨꯅ ꯍꯪꯂꯛꯏ, "ꯑꯦ, ꯀꯅꯥꯕꯨꯅꯣ ꯍꯥꯏꯁꯦ?" "ꯍꯌꯦꯡ ꯀꯣꯟꯅ ꯃꯇꯝ ꯂꯥꯛꯈꯤꯅꯤ꯫" ꯑꯍꯨꯝꯃꯛ ꯑꯃꯨꯛ ꯇꯨꯃꯤꯟ ꯂꯩ꯫ ꯌꯥꯏꯐꯕꯅ, "ꯑꯇꯩ ꯂꯥꯏꯔꯤ, ꯑꯩꯁꯦ ꯈꯔ ꯆꯃꯝꯅꯕ ꯑꯃ ꯑꯗꯨꯝ ꯂꯩꯔꯤ꯫ ꯑꯩꯁꯨ ꯋꯥꯈꯜꯁꯦ ꯖꯥꯠ ꯖꯥꯠ ꯌꯥꯝ ꯈꯜꯂꯛꯏꯗ꯫ ꯌꯦꯛꯉꯝꯕ ꯍꯣꯏ ꯐꯥꯗꯔ ꯑꯣꯏꯔꯗꯤ ꯃꯌꯨꯝꯁꯦ ꯊꯤꯒꯠꯄ ꯌꯥꯝ ꯂꯥꯏꯅꯤ꯫ ꯑꯗꯨꯗ ꯂꯨꯔꯤꯁꯦ ꯃꯃꯤꯡ ꯈꯪꯗꯦ, ꯃꯌꯨꯝ ꯀꯥꯏꯗꯩꯅꯣ ꯈꯪꯗꯦ꯫ ꯃꯆꯥꯅꯨꯄꯥꯅꯦ ꯍꯥꯏꯕꯗ ꯌꯥꯝ ꯆꯥꯟꯅꯔꯝꯗꯧ ꯃꯥꯜꯂꯦ꯫ ꯌꯦꯛꯉꯝꯕꯩ ꯁꯛꯇꯥꯃꯛꯅꯤ꯫ ꯋꯥꯔꯤꯁꯦ ꯑꯩꯈꯣꯏ ꯀꯛꯂꯥꯏꯗꯨꯅꯒ ꯇꯥꯔꯗꯤ ꯅꯨꯡꯉꯥꯏꯅꯤ꯫ ꯄꯥꯎꯗꯤ ꯈꯪꯉꯝꯃꯅꯤꯗ, ꯑꯥꯗ ꯆꯤꯡꯈꯩ ꯂꯩꯕꯅꯤꯅ꯫ ꯂꯣꯌꯥ, ꯅꯪꯁꯨ 12ꯁꯦ ꯂꯣꯏꯔꯗꯤ ꯑꯥꯗ ꯆꯪꯒꯦ ꯍꯥꯏꯔꯅꯤꯅꯦ꯫ ꯑꯩꯈꯣꯏ ꯃꯥꯃꯣꯒꯅꯦ, ꯌꯥꯏꯔꯤꯈꯣꯏ ꯄꯥꯕꯨꯡꯒ ꯂꯩꯔꯤ꯫ ꯑꯗꯣ ꯑꯃꯨꯛꯁꯨ ꯊꯕꯛꯀꯤ ꯃꯅꯤꯄꯨꯔꯗ ꯊꯣꯛꯂꯛꯄ ꯌꯥꯏꯗ꯫ ꯑꯗꯨꯏ ꯃꯇꯨꯡ ꯆꯪꯕꯗꯗꯤ ꯑꯩꯁꯨ ꯌꯥꯎꯈ꯭ꯔꯁꯦꯅ ꯍꯥꯏꯔꯛꯑꯅꯤ꯫ ꯃꯈꯥ ꯀꯩ ꯇꯝꯗꯣꯏꯅꯣ?" "ꯃꯤ ꯂꯦꯟꯕꯩ꯫ ꯄꯥꯎꯈꯨꯝꯁꯦ꯫" ꯇꯥꯂꯛꯇꯨꯗ ꯌꯥꯏꯐꯕꯒꯤ ꯐꯣꯟꯗ ꯀꯣꯜ ꯑꯃ ꯂꯥꯛꯏ꯫ ꯅꯝꯕꯔ ꯁꯦꯚ ꯇꯧꯕ ꯅꯠꯇꯦ꯫ ꯑꯍꯨꯝꯗꯣ ꯍꯥꯏꯐꯦꯠ ꯌꯦꯡꯅꯩ꯫ ꯀꯣꯜꯗꯨ ꯄꯥꯏꯒꯦ ꯇꯧꯕꯒ ꯇꯠꯈꯤꯕꯅ ꯍꯥꯜꯂꯤ꯫ ꯑꯃꯨꯛꯀꯁꯨ ꯇꯧꯁꯤꯜꯂꯛꯄꯗꯨꯗ ꯌꯥꯏꯐꯕꯅ ꯐꯠ ꯑꯣꯛꯇꯨꯅ, "ꯍꯜꯂꯣ, ꯂꯩꯁꯅꯥ, ꯀꯃꯥꯏꯅ ꯇꯧꯔꯤꯒꯦ? ꯑꯦ, ꯌꯥꯏꯔꯤ!" ꯃꯤꯡꯗꯨꯗ ꯂꯣꯌꯥ, ꯗꯦꯅꯤꯌꯦꯜ ꯑꯅꯤꯗꯨꯁꯨ ꯆꯪꯁꯤꯜꯂꯛꯑꯦ꯫ ꯌꯥꯏꯐꯕ ꯀꯣꯜꯗꯨ ꯂꯥꯎꯗ ꯊꯥꯗꯨꯅ, "ꯁꯤ ꯅꯪ ꯅꯝꯕꯔꯔꯣ? ꯑꯩ ꯍꯌꯦꯡ ꯌꯨꯝ ꯊꯣꯔꯛꯀꯅꯤ꯫" "ꯑꯦ, ꯀꯩꯅꯣ? ꯃꯔꯛꯇ ꯊꯣꯛꯂꯛꯄ ꯌꯥꯕ꯭ꯔꯣ?" "ꯌꯥꯏ, ꯑꯣꯖꯥꯗ ꯍꯥꯏꯔꯤꯅꯤ꯫" "ꯑꯣ, ꯄꯥꯎ ꯇꯥꯔꯕꯣ?" ꯌꯥꯏꯔꯤꯛꯉꯥꯟꯕ ꯉꯥꯏꯍꯥꯛ ꯇꯨꯃꯤꯟ ꯂꯩ, ꯑꯗꯨꯒ, "ꯇꯥꯔꯦ꯫ ꯑꯗꯨꯒꯤꯅꯦ ꯑꯩꯅ ꯊꯣꯛꯂꯛꯀꯦ ꯍꯥꯏꯁꯦ꯫ ꯑꯗꯣ ꯂꯩꯁꯅꯥꯗꯣ ꯎꯅꯕ ꯆꯠꯄꯗ ꯊꯣꯛꯂꯛꯇꯦꯅ ꯍꯥꯏꯔꯛꯑꯦ꯫" "ꯀꯅꯥ ꯎꯅꯕ ꯆꯠꯂꯨꯒꯦ? ꯅꯣꯏ ꯆꯠꯂꯨꯕ꯭ꯔꯣ?" ꯑꯩꯈꯣꯏꯕꯨꯗꯤ ꯆꯠꯇ꯭ꯔꯤ꯫ ꯈ꯭ꯔꯤꯁꯇꯤ ꯍꯣꯏ, ꯑꯜꯕꯤꯅꯥ ꯍꯣꯏ ꯆꯠꯂꯨꯕꯗꯣ ꯃꯥ ꯃꯁꯥ ꯊꯣꯛꯂꯛꯇꯦ ꯍꯥꯏ꯫ ꯀꯥꯗꯩ ꯍꯦꯟꯗꯣꯛꯇ꯭ꯔ ꯃꯥꯜꯂꯦ꯫ ꯃꯣꯏ ꯏꯃꯥꯁꯨ ꯃꯁꯥ ꯈꯔ ꯁꯣꯟꯖꯤꯟꯕ ꯃꯥꯜꯂꯦ꯫ ꯑꯗꯨꯒꯤ ꯃꯣꯏ ꯀꯀꯥ ꯍꯣꯏꯅ ꯗꯣꯛꯇꯔ ꯀꯧꯔꯒ ꯌꯦꯡꯉꯦ ꯍꯥꯏ꯫ ꯑꯗꯣ ꯃꯥꯗꯤ ꯀꯩꯁꯨ ꯇꯧꯗ꯭ꯔꯕꯣ?" ꯌꯥꯝ ꯊꯋꯥꯏ ꯋꯥꯖꯅ ꯍꯥꯏꯔꯛꯄꯗꯣ ꯁꯣꯝꯗ ꯂꯣꯌꯥꯉꯝꯕꯗꯤ ꯃꯣꯟꯗꯥ ꯅꯨꯡꯉꯥꯏꯔꯤ꯫ ꯃꯔꯨꯞ ꯑꯅꯤꯁꯤꯗꯤ ꯃꯥꯒꯤ ꯃꯨꯠꯇꯨ ꯈꯪꯕ ꯅꯠꯇꯦ꯫ ꯂꯣꯌꯥꯉꯝꯕꯅ, "ꯅꯪ ꯊꯣꯛꯂꯛꯑꯒ ꯑꯝꯇ ꯆꯠꯁꯦ, ꯑꯗꯨꯒ ꯎꯅꯔꯨꯁꯦ꯫ ꯅꯪ ꯂꯥꯛꯑꯦ ꯍꯥꯏꯔꯗꯤ ꯃꯥ ꯁꯣꯏ ꯊꯣꯛꯂꯛꯀꯅꯤ꯫" ꯌꯥꯏꯔꯤꯛꯉꯥꯟꯕꯗꯨ ꯁꯣꯝꯗ ꯅꯣꯛꯐꯦꯠ ꯇꯧꯏ ꯋꯥꯍꯩꯗꯨꯗ꯫ "ꯑꯗꯣ ꯀꯃꯥꯏꯅ ꯇꯧꯔꯤꯅꯣ ꯋꯥꯔꯤꯁꯦ?" ꯅꯨꯄꯥ ꯑꯍꯨꯝꯗꯨ ꯃꯈꯣꯏꯅ ꯊꯦꯡꯅꯔꯛꯄ ꯋꯥꯔꯤ ꯄꯨꯝꯕꯗꯨ ꯑꯃꯠꯇ ꯆꯤꯠꯊꯗꯅ ꯄꯥꯎ ꯇꯝꯂꯤ꯫ ꯃꯈꯣꯏꯅ ꯆꯤꯡꯅꯕ ꯑꯣꯏꯊꯣꯛꯄ ꯌꯥꯕ ꯑꯣꯏꯔꯝꯒꯅꯤ ꯈꯟꯕꯁꯤꯡꯗꯨ ꯌꯥꯏꯔꯤꯛꯇ ꯍꯥꯏꯔꯤ꯫ ꯌꯦꯛꯉꯝꯕꯒꯤ ꯃꯄꯥꯁꯤꯅ ꯇꯁꯦꯡ ꯇꯁꯦꯡꯅ ꯃꯄꯨ ꯑꯣꯏꯔꯤꯕ꯭ꯔꯥ ꯈꯜꯂꯤ ꯅꯨꯄꯥ ꯃꯆꯥꯁꯤꯡꯗꯨ꯫ "ꯐꯔꯦ, ꯑꯩ ꯍꯌꯦꯡ ꯊꯣꯛꯂꯛꯄꯒ ꯊꯦꯡꯅꯔꯁꯤ꯫ ꯑꯗꯣ ꯆꯤꯡꯈꯩꯗꯤ? ꯃꯥꯗꯤ ꯌꯥꯔꯔꯣꯏ, ꯃꯣꯏ ꯑꯦꯛꯖꯥꯝ ꯁꯦꯁꯟ ꯍꯧꯕ ꯀꯨꯏꯗ꯭ꯔꯤꯕꯅꯤ꯫" ꯋꯥꯔꯤ ꯁꯥꯟꯅꯔꯝꯕ ꯃꯔꯤꯗꯨ ꯀꯣꯜ ꯊꯝꯅꯈ꯭ꯔꯦ꯫ ꯃꯊꯪꯒꯤ ꯅꯨꯃꯤꯠꯇ ꯌꯥꯏꯔꯤꯛꯉꯥꯟꯕꯗꯨ ꯃꯅꯤꯄꯨꯔꯗ ꯊꯣꯛꯂꯛꯂꯦ꯫ ꯑꯦꯌꯥꯔꯄꯣꯔꯠꯇꯒꯤ ꯍꯦꯛ ꯊꯣꯛꯂꯛꯄꯒ ꯂꯩꯁꯅꯥ ꯍꯣꯏꯒꯤ ꯁ꯭ꯀꯨꯜ ꯇꯝꯅ ꯂꯥꯛꯏ꯫ ꯁꯨꯇꯤ ꯊꯥꯔꯝꯗꯥꯏꯒꯤ ꯄꯨꯡ ꯇꯥꯕ꯭ꯔꯥ ꯍꯥꯏꯅ ꯄꯨꯡꯗꯨ ꯌꯦꯡꯂꯦ꯫ ꯉꯥꯏꯍꯥꯛ ꯂꯩꯕꯒ ꯁ꯭ꯀꯨꯜ ꯁꯨꯇꯤ ꯊꯥꯅꯔꯛꯂꯦ꯫ ꯌꯥꯏꯔꯤꯛꯉꯥꯟꯕꯗꯨ ꯁꯥꯇ꯭ꯔ ꯁꯥꯇ꯭ꯔꯤ ꯃꯌꯥꯝ ꯊꯣꯛꯂꯛꯏꯕꯗꯨ ꯃꯥ ꯂꯩꯁꯅꯥ ꯌꯥꯎꯕ꯭ꯔꯥ ꯍꯥꯏꯅ ꯌꯦꯡꯉꯤ꯫ ꯃꯐ꯭ꯂꯔ ꯔꯦꯗ ꯃꯆꯨ ꯑꯃ ꯏꯟꯗꯨꯅ ꯊꯣꯛꯂꯛꯂꯤꯕꯤꯗꯨ ꯎꯔꯦ꯫ ꯃꯈꯨꯠꯇ ꯄꯥꯏꯔꯛꯄ ꯆꯦꯈꯥꯎꯗꯨꯒ ꯆꯪꯁꯤꯟꯒꯦ ꯇꯧꯕꯒ ꯇꯨꯡꯗ ꯂꯣꯌꯥꯅ ꯇꯥꯟꯅꯕꯗꯨ ꯎꯔꯦ꯫ ꯌꯥꯜꯂꯤꯕ ꯁ꯭ꯀꯨꯜ ꯕꯦꯒꯇꯨ ꯂꯣꯌꯥꯅ ꯄꯥꯏꯕꯤꯔꯤ꯫ ꯑꯃꯨꯛꯁꯨ ꯅꯣꯛꯅ ꯅꯣꯛꯅ ꯋꯥꯔꯤ ꯁꯥꯔꯤꯕ꯫ ꯂꯣꯌꯥꯗ ꯑꯣꯟꯁꯤꯜꯂꯤꯕ ꯂꯩꯁꯅꯥꯗ ꯃꯨꯟꯅ ꯌꯦꯡꯉꯤ꯫ ꯅꯨꯄꯥ ꯃꯆꯥꯁꯤ ꯆꯪꯁꯤꯟꯕ ꯉꯝꯗ꯭ꯔꯦ꯫ ꯏꯀꯨꯏ ꯀꯨꯏꯗꯕꯤ ꯑꯅꯤꯗꯨ ꯑꯣꯇꯣ ꯑꯃ ꯇꯣꯡꯗꯨꯅ ꯆꯠꯈ꯭ꯔꯦ꯫ ꯌꯥꯏꯔꯤꯛꯉꯥꯟꯕꯗꯨ ꯂꯦꯞꯂꯤꯕ ꯃꯄꯥꯗꯨꯗꯒꯤ ꯃꯆꯤ ꯂꯦꯡꯉꯛꯇ꯭ꯔꯦ꯫ ꯏꯕꯣꯝꯆꯥ ꯃꯇꯧꯗꯨ ꯎꯔꯗꯨꯅ, "ꯕꯨꯡꯉꯣ, ꯏꯕꯦꯝꯃꯗꯨ ꯁ꯭ꯀꯨꯜ ꯂꯥꯛꯑꯝꯗ꯭ꯔꯕꯣ?" ꯌꯥꯏꯔꯤꯛꯉꯥꯟꯕ ꯃꯃꯥꯏꯗꯨ ꯂꯩꯊꯣꯔꯛꯇꯨꯅ, "ꯇꯥ ꯏꯕꯣꯝꯆꯥ, ꯅꯝꯕꯣꯜꯗ ꯆꯠꯁꯦ ꯍꯧꯖꯤꯛ꯫" ꯃꯌꯨꯝ ꯐꯥꯎꯕ ꯂꯣꯌꯥꯉꯝꯕꯅ ꯊꯤꯟꯖꯤꯟꯕꯤꯔꯝꯃꯤ꯫ ꯂꯩꯁꯅꯥꯁꯨ ꯋꯥ ꯉꯥꯡꯗꯦ, ꯀꯔꯤꯝꯇ ꯍꯥꯏꯔꯛꯇꯦ꯫ ꯂꯣꯌꯥꯉꯝꯕꯅ, "ꯑꯦꯛꯖꯥꯝꯁꯨ ꯀꯨꯏꯁꯤꯜꯂꯛꯑꯔꯣꯏ, ꯁ꯭ꯀꯨꯜ ꯈꯔ ꯈꯔ ꯀꯥꯔꯛꯑꯣ ꯂꯩꯁꯅꯥ꯫ ꯅꯪ ꯅꯤꯠ ꯊꯥꯅꯤ ꯍꯥꯏꯗꯣ, ꯁ꯭ꯀꯨꯜꯁꯦ ꯃꯤꯁ ꯇꯧꯔꯗꯤ ꯍꯌꯦꯡ ꯑꯦꯛꯖꯥꯝ ꯄ꯭ꯔꯤꯄꯦꯔꯦꯁꯟ ꯇꯧꯕꯗ ꯌꯥꯝ ꯋꯥꯅꯤ꯫" ꯂꯩꯁꯅꯥꯗꯨ ꯍꯣꯏ ꯃꯥꯏ ꯍꯥꯏꯔꯛꯇꯦ꯫ ꯃꯥꯡꯒꯣꯜꯗꯨꯗ ꯃꯤ ꯂꯥꯛꯑꯝꯕꯒꯤ ꯆꯥ ꯊꯛꯈꯤꯕꯒꯤ ꯒ꯭ꯂꯥꯁꯁꯤꯡꯗꯨ ꯄꯨꯁꯤꯟꯒꯦ ꯇꯧꯔꯝꯕ ꯏꯉꯦꯂꯩꯗ ꯌꯦꯡꯂꯛꯇꯨꯅ, "ꯀꯅꯥ ꯂꯥꯛꯑꯝꯒꯦ ꯏꯃꯥ?" Present time. ꯂꯩꯁꯅꯥ, ꯂꯩꯁꯅꯥ, ꯇꯥꯕ꯭ꯔꯣ? ꯇꯥꯕ꯭ꯔꯣ, ꯂꯩꯁꯅꯥ? ꯂꯩꯁꯅꯥ ꯃꯃꯤꯠꯇꯨ ꯇꯞꯅ ꯄꯥꯡꯊꯣꯔꯛꯏ꯫ ꯃꯅꯥꯛ ꯅꯛꯅ ꯂꯩꯔꯝꯕ ꯅꯨꯄꯥꯗꯨ ꯎꯔꯛꯄꯗ ꯂꯩꯁꯅꯥ ꯃꯄꯤ ꯏꯔꯥ ꯆꯦꯜꯂꯛꯏ꯫ ꯌꯥꯏꯔꯤꯛ ꯉꯥꯟꯕꯅ ꯍꯤꯞꯂꯤꯕ ꯂꯩꯁꯅꯥꯕꯨ ꯇꯞꯅ ꯍꯧꯒꯠꯄꯤꯔꯛꯏ, ꯑꯗꯨꯒ ꯅꯤꯡꯊꯤꯅ ꯐꯝꯍꯜꯂꯤ꯫ ꯅꯁꯥ ꯀꯩꯁꯨ ꯇꯧꯗ꯭ꯔꯕꯣ? ꯀꯩꯀꯩ ꯅꯨꯡꯉꯥꯏꯇꯒꯦ? ꯑꯩ ꯗꯣꯛꯇꯔ ꯀꯧꯔꯕ? ꯂꯩꯁꯅꯥ ꯋꯥ ꯑꯃꯠꯇꯗꯤ ꯍꯥꯏꯔꯛꯇꯦ꯫ ꯅꯨꯄꯥꯗꯨꯗ ꯍꯦꯟꯅ ꯑꯗꯨꯝ ꯃꯨꯟꯅ ꯌꯦꯡꯂꯛꯏ꯫ ꯑꯗꯨꯕꯨ ꯅꯨꯄꯥꯁꯤꯗꯤ ꯋꯥ ꯂꯥꯡ ꯉꯥꯡꯂꯛꯇꯕꯁꯤꯗ ꯄꯥꯈꯠꯄ ꯐꯥꯎꯔꯛꯏ꯫ ꯃꯈꯨꯠꯇꯨꯅ ꯃꯔꯥꯏꯕꯛꯇ ꯊꯦꯡꯗꯨꯅ ꯌꯦꯡꯉꯤ꯫ ꯅꯁꯥꯗꯤ ꯀꯩꯁꯨ ꯁꯥꯕ ꯅꯠꯇꯦ꯫ ꯁꯦ, ꯑꯩ ꯗꯣꯛꯇꯔ ꯀꯧꯔꯛꯀꯦꯀꯣ꯫ ꯆꯠꯀꯦ ꯍꯥꯏꯅ ꯇꯧꯔꯛꯄꯗꯨꯗ, "ꯌꯥꯝꯕꯨꯡ!" ꯌꯥꯏꯔꯤꯛ ꯉꯥꯟꯕ ꯃꯃꯥꯏ ꯂꯩꯁꯤꯜꯂꯛꯇꯨꯅ, "ꯍꯥꯎ, ꯀꯩꯗꯧꯔꯒꯦ?" ꯂꯩꯁꯅꯥꯗꯨ ꯌꯥꯏꯔꯤꯛ ꯉꯥꯟꯕꯕꯨ ꯈꯪꯀꯣꯟ ꯀꯣꯟꯁꯤꯜꯂꯛꯏ꯫ ꯊꯣꯔꯛꯂꯤꯕ ꯅꯨꯄꯥꯁꯤꯗꯤ ꯉꯛꯄꯒꯨꯝ ꯐꯥꯎꯔꯤ꯫ ꯂꯩꯁꯅꯥꯗꯤ ꯍꯦꯟꯅ ꯑꯗꯨꯝ ꯆꯦꯠꯅ ꯀꯣꯟꯁꯤꯜꯂꯛꯏ꯫ ꯃꯇꯧꯁꯤꯗ ꯅꯨꯄꯥ ꯃꯥꯁꯨ ꯅꯨꯄꯤꯗꯨꯕꯨ ꯀꯣꯜꯂꯛꯏ꯫ "ꯀꯩꯗꯧꯔꯒꯦ ꯅꯪꯕꯣ? ꯑꯩ ꯆꯠꯈꯤꯅꯣ ꯍꯥꯏꯔꯣ?" "ꯆꯠꯈꯤꯅꯣ꯫" "ꯆꯠꯂꯔꯣꯏꯁꯦ꯫" "ꯁꯤꯗ ꯑꯗꯨꯝ ꯏꯅꯥꯛꯇ ꯂꯦꯡꯗꯅ ꯂꯩꯕꯤꯌꯨ꯫" "ꯂꯩꯒꯦ꯫" ꯂꯩꯁꯅꯥꯗꯣ ꯍꯧꯖꯤꯛꯇꯗ ꯃꯈꯣꯜ ꯊꯣꯛꯅ ꯀꯞꯂꯛꯂꯦ꯫ ꯅꯨꯄꯥꯗꯨꯗꯤ ꯃꯇꯧꯗꯨꯗ ꯄꯥꯈꯠꯆꯅ ꯂꯩꯁꯅꯥꯗ ꯌꯦꯡꯂꯛꯇꯨꯅ, "ꯍꯦ, ꯀꯩꯒꯤ ꯀꯞꯄꯤꯅꯣ? ꯑꯩ ꯀꯩꯁꯨ ꯆꯠꯂꯣꯏ꯫ ꯁꯦ, ꯀꯞꯀꯅꯨꯁꯦ꯫ ꯑꯩ ꯅꯨꯡꯉꯥꯏꯇꯦꯕ ꯂꯩꯁꯅꯥ, ꯀꯞꯀꯅꯣꯕ꯫" "ꯌꯥꯝꯕꯨꯡ꯫" "ꯇꯥꯏꯌꯦ꯫" "ꯑꯩꯁꯦ ꯌꯥꯝ ꯋꯥꯕ ꯃꯪ ꯑꯃ ꯃꯪꯉꯝꯃꯤ꯫ ꯃꯪꯗꯨꯗ ꯌꯥꯝꯕꯨꯡꯅ ꯑꯩꯁꯦ ꯏꯟꯊꯣꯛꯑꯝꯃꯤ꯫ ꯅꯪꯒꯤ ꯅꯄꯥꯎ ꯇꯥꯕꯁꯨ ꯑꯩ ꯐꯪꯗꯦ꯫ ꯅꯪꯅ ꯑꯩꯕꯨ ꯎꯅꯕ ꯂꯥꯛꯄꯁꯨ ꯂꯥꯛꯇꯦ꯫ ꯑꯩ ꯌꯥꯝ ꯀꯞꯄꯝꯃꯤ꯫ ꯑꯩꯉꯣꯟꯗ ꯋꯥ ꯑꯝꯇ ꯍꯥꯏꯗ ꯑꯩꯕꯨ ꯍꯨꯟꯗꯣꯛꯑꯝꯗꯨꯅ ꯅꯪꯅ ꯆꯠꯈꯤ꯫ ꯇꯥꯏꯕꯪꯁꯤꯗꯁꯨ ꯇꯁꯦꯡꯅ ꯑꯩꯕꯨ ꯍꯨꯟꯗꯣꯛꯂꯝꯂꯕꯗꯤ ꯑꯩ ꯌꯥꯝ ꯋꯥꯅꯤꯌꯦ, ꯌꯥꯝꯕꯨꯡ꯫" ꯌꯥꯏꯔꯤꯛ ꯉꯥꯟꯕ ꯃꯄꯤ ꯇꯥꯅ ꯋꯥꯔꯤ ꯂꯤꯔꯛꯂꯤꯕ ꯅꯨꯄꯤꯁꯤꯒꯤ ꯈꯖꯥꯏꯗꯨꯗ ꯄꯥꯏꯗꯨꯅ, "ꯃꯁꯤꯗꯤ ꯑꯩꯅ ꯀꯩꯗꯧꯕꯒꯤ ꯅꯪ ꯍꯨꯟꯗꯣꯛꯑꯝꯒꯗꯣꯏꯅꯣ? ꯑꯩꯒꯤ ꯈ꯭ꯋꯥꯏꯗꯒꯤ ꯅꯨꯡꯁꯤꯕꯤ ꯅꯪꯕꯨ ꯑꯩꯅ ꯀꯔꯝꯅ ꯏꯟꯊꯣꯛꯀꯗꯣꯏꯅꯣ? ꯑꯩꯗꯤ ꯅꯪ ꯂꯩꯇ꯭ꯔꯗꯤ ꯁꯣꯔ ꯍꯣꯟꯕ ꯋꯥꯕ ꯃꯤꯁꯛ ꯑꯃꯅꯤ꯫ ꯅꯪ ꯂꯩꯇꯕꯅ ꯍꯦꯟꯅ ꯂꯩꯐꯝ ꯈꯪꯗꯦ꯫ ꯅꯪꯅ ꯅꯁꯥ ꯅꯨꯡꯉꯥꯏꯔꯛꯇꯕꯒ ꯑꯩꯅ ꯍꯦꯟꯅ ꯂꯩꯇꯥꯅ ꯂꯩꯊꯣꯛꯄꯁꯨ ꯉꯝꯗꯦ꯫ ꯑꯁꯨꯛ ꯄꯥꯝꯃꯨꯕꯤ ꯅꯍꯥꯛꯄꯨ ꯀꯩꯒꯤ ꯑꯩꯅ ꯏꯟꯊꯣꯛꯀꯅꯤ? ꯏꯁꯦ, ꯑꯩꯅ ꯋꯥꯁꯛꯀꯦꯁꯦ, ꯑꯩ ꯅꯐꯝꯗꯒꯤ ꯂꯥꯞꯅ ꯁꯨꯡꯂꯩ ꯂꯩꯔꯣꯏ꯫ ꯂꯩꯁꯅꯥ, ꯌꯥꯝꯕꯨꯡ ꯅꯅꯥꯛꯇꯒꯤ ꯂꯥꯞꯅ ꯂꯩꯔꯣꯏ꯫" ꯁꯤ ꯍꯥꯏꯗꯨꯅ ꯂꯩꯁꯅꯥꯒꯤ ꯃꯔꯥꯏꯕꯛꯇ ꯅꯨꯡꯁꯤꯅ ꯆꯨꯞꯄꯤꯔꯛꯏ꯫ "ꯑꯩꯁꯨ ꯅꯪ ꯌꯥꯎꯗ꯭ꯔꯕꯗꯤ ꯂꯩꯕ ꯉꯝꯃꯣꯏ꯫ ꯅꯪ ꯎꯗ꯭ꯔꯗꯤ ꯑꯩ ꯄꯣꯊꯥꯕꯁꯨ ꯉꯝꯗꯦ꯫ ꯑꯩꯕꯨ ꯊꯥꯗꯣꯛꯀꯅꯨꯀꯣ ꯌꯥꯝꯕꯨꯡ꯫" "ꯊꯥꯗꯣꯛꯑꯣꯏ, ꯁꯨꯡꯊꯥ ꯊꯥꯗꯣꯛꯑꯣꯏ꯫" ꯁꯤ ꯍꯥꯏꯗꯨꯅ ꯂꯩꯁꯅꯥꯕꯨ ꯃꯊꯥꯗ ꯅꯨꯡꯁꯤꯅ ꯀꯣꯟꯗꯨꯅ ꯊꯝꯃꯤ꯫ "ꯊꯣꯏꯕ, ꯏꯃꯧꯕꯨ ꯒ꯭ꯌꯥꯟ ꯇꯥꯔꯕꯣ?" ꯃꯃꯥꯅ ꯔꯨꯝꯗꯨꯒꯤ ꯊꯣꯡ ꯍꯥꯡꯂꯒ ꯍꯥꯏꯔꯛꯄꯗꯨꯗ ꯌꯥꯏꯔꯤꯛ ꯉꯥꯟꯕꯗꯨ ꯈꯪꯄ꯭ꯔꯦꯛ ꯈꯪꯉꯤ꯫ ꯐꯝꯂꯤꯕꯗꯨ ꯈꯖꯤꯛ ꯂꯥꯞꯅ ꯐꯝꯃꯤ꯫ ꯑꯗꯨꯕꯨ ꯃꯈꯣꯏ ꯑꯅꯤꯒꯤ ꯃꯇꯧꯗꯨ ꯂꯩꯃꯅꯗꯤ ꯈꯪꯍꯧꯗ꯭ꯔꯦ꯫ ꯇꯨꯡꯗꯅ ꯈ꯭ꯔꯤꯁꯇꯤꯁꯨ ꯆꯪꯂꯛꯑꯦ, ꯑꯗꯨꯒ ꯃꯈꯣꯏꯒꯤ ꯁꯤꯅꯤꯌꯔ ꯗꯣꯛꯇꯔ ꯑꯃꯁꯨ ꯌꯥꯎꯔꯛꯑꯦ꯫ ꯁ꯭ꯄꯦꯁꯦꯜ ꯋꯥꯔꯗ ꯑꯣꯏꯕꯅ ꯊꯣꯏꯅ ꯃꯤ ꯑꯅꯤ ꯁꯨꯕꯗ ꯀꯩꯁꯨ ꯍꯥꯏꯔꯛꯇ꯭ꯔꯦ꯫ "ꯅꯁꯥ ꯀꯩꯁꯨ ꯇꯧꯗ꯭ꯔꯦꯀꯣ, ꯂꯩꯁꯅꯥ?" "ꯑꯥ, ꯀꯩꯁꯨ ꯇꯧꯗ꯭ꯔꯦ, ꯗꯣꯛꯇꯔ꯫" "ꯅꯪꯒꯤ ꯁꯤꯝꯇꯝꯁꯦ ꯍꯥꯟꯅ ꯇ꯭ꯔꯣꯃꯥ ꯈꯔ ꯂꯩꯈꯤꯕꯗꯨꯅ ꯑꯣꯏꯔꯤꯕꯅꯤ꯫ ꯑꯗꯣ ꯈꯖꯤꯛ ꯈꯖꯤꯛ ꯀꯟꯇ꯭ꯔꯣꯜ ꯇꯧꯁꯤꯀꯣ꯫ ꯄꯦꯅꯤꯛ ꯑꯦꯇꯦꯛ ꯂꯩꯔꯤꯕꯁꯤꯁꯨ ꯅꯪꯉꯣꯟꯗ ꯊꯣꯛꯈꯤꯕ ꯅꯨꯡꯉꯥꯏꯇꯕ ꯊꯧꯗꯣꯛ ꯃꯌꯥꯝꯗꯣ ꯅꯪꯅ ꯁꯨꯝ ꯈꯟꯖꯤꯜꯂꯒ ꯅꯁꯥꯗ ꯕ꯭ꯂꯦꯝ ꯇꯧꯔꯗꯤ ꯑꯅꯥꯕꯁꯦ ꯀꯩꯁꯨ ꯏꯝꯄ꯭ꯔꯨꯞ ꯑꯣꯏꯕ ꯉꯝꯃꯣꯏ꯫ ꯁꯣ, ꯑꯩꯅ ꯍꯥꯏꯅꯤꯡꯕꯗꯤ ꯋꯥꯈꯜ ꯅꯨꯡꯉꯥꯏꯅ ꯂꯩ, ꯅꯨꯡꯉꯥꯏꯕ ꯋꯥꯈꯜ ꯈꯜꯂꯨ, ꯅꯨꯡꯉꯥꯏꯅ ꯍꯤꯡꯉꯨ ꯍꯥꯏꯕꯁꯤ ꯈꯛꯅꯤ꯫ ꯅꯪꯒꯤ ꯏꯅꯦꯝꯄꯣꯛ ꯑꯃꯗꯤ ꯏꯀꯨꯕꯣꯛꯁꯨ ꯐꯖꯅ ꯀꯣꯑꯣꯄꯔꯦꯁꯟ ꯄꯤꯕꯤ ꯑꯩꯉꯣꯟꯗꯁꯨ꯫ ꯅꯪꯕꯨ ꯃꯃꯧ ꯑꯃ ꯑꯣꯏꯅ ꯅꯠꯇꯅ ꯑꯦꯁ ꯑꯦ ꯗꯣꯇꯔ ꯑꯃ ꯑꯣꯏꯅ ꯐꯖꯅ ꯇ꯭ꯔꯤꯠ ꯇꯧꯕꯁꯤꯗꯤ ꯄꯨꯔꯥ ꯕꯦꯁꯅꯤ꯫ ꯑꯗꯨꯒ ꯅꯪꯒꯤ ꯍꯁꯕꯦꯟꯁꯨ ꯌꯥꯝ ꯐꯩ꯫ ꯑꯗꯨꯅ ꯃꯌꯥꯝꯁꯤꯒꯤ ꯈꯜꯂꯒ ꯂꯩꯁꯅꯥ, ꯅꯪ ꯋꯥꯈꯜ ꯅꯨꯡꯉꯥꯏꯇꯕ ꯌꯥꯗꯦꯀꯣ꯫" ꯂꯩꯁꯅꯥꯗꯨ ꯅꯣꯛꯐꯦꯠ ꯇꯧꯔꯛꯇꯨꯅ, "ꯍꯣꯏ, ꯗꯣꯛꯇꯔ꯫" ꯇꯥꯂꯛꯇꯨꯗ ꯏꯕꯣꯍꯜꯗꯨ ꯀꯥꯒꯤ ꯃꯄꯥꯟꯗꯒꯤ, "ꯑꯩ ꯑꯃꯨꯛꯇ ꯆꯪꯖꯔꯛꯄ ꯌꯥꯒꯗ꯭ꯔꯥ, ꯗꯣꯛꯇꯔ?" ꯈ꯭ꯔꯤꯁꯇꯤ ꯑꯃꯗꯤ ꯁꯤꯅꯤꯌꯔ ꯗꯣꯛꯇꯔꯗꯨ ꯏꯕꯣꯍꯜ ꯍꯦꯛ ꯎꯕꯒ, "ꯑꯦ, ꯁꯥꯔ, ꯍꯦꯛꯇ ꯆꯪꯕꯤꯔꯛꯑꯣ꯫" ꯀꯥꯗꯨꯗ ꯂꯩꯔꯝꯕ ꯃꯈꯣꯏ ꯂꯣꯏꯅ ꯏꯕꯣꯍꯜꯗ ꯌꯦꯡꯉꯛꯏ꯫ ꯌꯥꯏꯔꯤꯛ ꯉꯥꯟꯕꯁꯨ ꯀꯅꯥꯅꯣ ꯈꯟꯅ ꯌꯦꯡꯂꯤ꯫ ꯏꯕꯣꯍꯜꯗꯨ ꯆꯪꯉꯛꯏ꯫ ꯂꯩꯁꯅꯥ ꯋꯥꯈꯜ ꯇꯥꯗꯨꯅ ꯂꯩꯔꯝꯕꯗꯨꯗ ꯃꯥꯏꯊꯣꯡꯗꯨ ꯈꯔꯗꯤ ꯃꯀꯥ ꯂꯥꯝꯃꯤ꯫ "ꯀꯩꯁꯨ ꯊꯣꯏꯗꯣꯛꯄ ꯌꯥꯎꯗ꯭ꯔꯦꯀꯣ, ꯗꯣꯛꯇꯔ?" "ꯀꯩꯁꯨ ꯊꯣꯏꯗꯣꯛꯄ ꯇꯧꯗ꯭ꯔꯦ, ꯁꯥꯔ꯫" ꯏꯕꯣꯍꯜꯗꯣ ꯂꯩꯃꯁꯨ ꯂꯩꯔꯝꯕꯗꯨꯗ, "ꯗꯣꯛꯇꯔ ꯏꯕꯦꯝꯃꯒꯤ?" "ꯃꯥꯅꯦ, ꯃꯥꯅꯦ, ꯑꯩꯒꯤ ꯏꯃꯧꯅꯤ꯫ ꯁꯤꯅ ꯑꯩꯒꯤ ꯏꯆꯥꯅꯨꯄꯥꯅꯤ꯫" ꯂꯩꯃꯒ ꯏꯕꯣꯍꯜꯒꯁꯨ ꯋꯥꯔꯤ ꯃꯈꯥ ꯆꯠꯊꯩ꯫ ꯌꯥꯏꯔꯤꯛ ꯉꯥꯟꯕꯁꯨ ꯈ꯭ꯔꯤꯁꯇꯤꯗ ꯍꯪꯉꯛꯏ, "ꯀꯅꯥ ꯑꯣꯏꯗꯣꯏꯅꯣ?" "ꯑꯩꯈꯣꯏ ꯍꯣꯁꯄꯤꯇꯥꯜꯒꯤ ꯅ꯭ꯌꯨꯔꯣꯁꯔꯖꯟꯅꯤ꯫ ꯍꯧꯖꯤꯛꯄꯨꯗꯤ ꯔꯤꯇꯥꯌꯔꯠ ꯑꯣꯏꯔꯦ꯫ ꯁꯤꯗ ꯉꯔꯥꯡ ꯅꯍꯥꯟꯗ ꯁꯥꯔꯒꯤ ꯂꯣꯏꯅꯕꯤꯗꯣ ꯂꯩꯇꯦ꯫ ꯑꯗꯨꯒꯤ ꯂꯩꯁꯅꯥꯒ ꯎꯅꯕ ꯂꯥꯛꯑꯝꯕꯅꯦꯅ ꯍꯥꯏꯌꯦ ꯉꯁꯥꯏꯁꯦ꯫ ꯑꯗꯨꯗ ꯁꯥꯔꯅ ꯊꯥꯏꯅ ꯂꯩꯁꯅꯥ ꯍꯣꯏ ꯕꯕꯥꯒꯤ ꯋꯥꯔꯤꯗꯣ ꯍꯪꯉꯨꯕꯅꯦ ꯍꯥꯏ꯫ ꯑꯗꯨꯗꯒꯤ ꯂꯩꯁꯅꯥꯁꯦ ꯃꯁꯥ ꯅꯨꯡꯉꯥꯏꯔꯛꯇꯗꯅ ꯇꯧꯔꯝꯃꯤꯁꯤꯅꯤ꯫ ꯏꯕꯣꯍꯜꯗꯣ ꯉꯥꯏꯍꯥꯛ ꯋꯥꯔꯤ ꯁꯥꯔꯒ ꯑꯗꯨꯝ ꯍꯟꯈ꯭ꯔꯦ꯫ ꯂꯩꯁꯅꯥꯗꯤ ꯃꯇꯝ ꯈꯔ ꯂꯤꯚ ꯂꯧꯅꯕ ꯑꯦꯄ꯭ꯂꯤꯀꯦꯁꯟ ꯊꯥꯖꯤꯜꯂꯝꯃꯤ꯫ ꯍꯟꯗꯛ ꯃꯔꯛꯁꯤ ꯃꯥꯁꯨ ꯗ꯭ꯌꯨꯇꯤꯗꯤ ꯈꯔ ꯇꯥꯏꯠ ꯑꯣꯏꯕꯅꯤ, ꯑꯗꯨꯕꯨ ꯃꯥꯒꯤ ꯍꯦꯜꯊꯀꯤ ꯀꯟꯗꯤꯁꯟ ꯌꯦꯡꯂꯒ ꯍꯣꯁꯄꯤꯇꯥꯜꯒꯤ ꯑꯣꯊꯣꯔꯤꯇꯤꯁꯤꯡꯅꯁꯨ ꯈꯔ ꯌꯦꯡꯕꯤꯔꯦ꯫ ꯄꯨꯔꯤꯛꯂꯦꯝꯕꯒ ꯂꯩꯃꯒꯅ ꯒꯥꯔꯤ ꯑꯃꯗ ꯆꯠꯈ꯭ꯔꯦ, ꯃꯆꯥ ꯃꯃꯧꯅ ꯒꯥꯔꯤ ꯑꯃꯗ ꯇꯨꯡꯗ ꯂꯥꯛꯂꯤ꯫ ꯃꯌꯨꯝ ꯌꯧꯕꯒ ꯂꯩꯃꯅ ꯃꯃꯧꯕꯨ ꯅꯤꯡꯊꯤꯅ ꯄꯣꯊꯥꯅꯕ ꯍꯥꯏꯗꯨꯅ ꯀꯥ ꯐꯥꯎꯕ ꯀꯥꯃꯤꯟꯅꯔꯛꯏ꯫ ꯐꯃꯨꯡꯗꯨꯗ ꯃꯃꯧꯕꯨ ꯅꯦꯅꯥ ꯇꯥꯅ ꯍꯤꯞꯊꯍꯜꯂꯒ, "ꯕꯦꯝꯃ, ꯐꯖꯅ ꯉꯥꯏꯍꯥꯛꯇꯪ ꯄꯣꯊꯥꯔꯝꯃꯨꯀꯣ꯫ ꯑꯩ ꯒ꯭ꯌꯥꯁꯤꯅꯦ ꯏꯃꯧꯅ ꯆꯥꯕ ꯌꯥꯗꯧꯕ ꯑꯃ ꯁꯦꯝꯃꯨꯒꯦ꯫" "ꯌꯥꯔꯅꯤ ꯑꯩ ꯒ꯭ꯌꯥꯁꯤ, ꯑꯩ ꯀꯩꯁꯨ ꯇꯧꯗ꯭ꯔꯦ꯫ ꯑꯩ ꯒ꯭ꯌꯥꯁꯤ ꯋꯥꯅꯕꯅꯤ꯫" "ꯍꯩ, ꯏꯃꯧ ꯋꯥꯍꯟꯕ ꯌꯥꯕ ꯅꯠꯇꯦꯅꯦ꯫ ꯁꯦ ꯁꯦ, ꯑꯩ ꯒ꯭ꯌꯥꯁꯤ ꯀꯨꯏꯔꯣꯏ, ꯐꯠ ꯁꯦꯝꯃꯨꯒꯦ꯫" ꯂꯩꯃꯗꯨ ꯊꯣꯛꯈ꯭ꯔꯦ꯫ ꯂꯩꯁꯅꯥꯅ ꯌꯥꯅꯤ ꯍꯥꯏꯔꯕꯁꯨ ꯃꯥꯅꯗꯤ ꯌꯥꯗ꯭ꯔꯦ꯫ ꯏꯀꯨꯏ ꯀꯨꯏꯗꯅ ꯌꯥꯏꯔꯤꯛ ꯉꯥꯟꯕꯗꯨ ꯀꯥꯗ ꯆꯪꯂꯛꯏ꯫ ꯂꯩꯁꯅꯥꯅ ꯐꯃꯨꯡꯗ ꯐꯝꯗꯨꯅ ꯂꯩꯔꯝꯕꯗꯨ ꯎꯕꯗ ꯄ꯭ꯔꯞ ꯄ꯭ꯔꯞ ꯆꯪꯉꯛꯇꯨꯅ ꯃꯥꯁꯨ ꯐꯃꯨꯡꯗ ꯀꯥꯔꯛꯏ꯫ "ꯁꯦ, ꯉꯥꯏꯍꯥꯛ ꯇꯨꯝꯃꯨ꯫" "ꯑꯩ ꯇꯨꯝꯅꯤꯡꯗ꯭ꯔꯦ꯫ ꯍꯧꯖꯤꯛ ꯇꯨꯝꯁꯜꯂꯗꯤ ꯍꯣꯔꯦꯟ ꯑꯍꯤꯡ ꯇꯨꯝꯕ ꯌꯥꯔꯔꯣꯏꯌꯦ꯫" "ꯍꯣꯔꯦꯟ ꯇꯨꯝꯕ ꯌꯥꯗ ꯌꯥꯗ꯭ꯔꯒꯅ ꯂꯤꯂꯥ ꯁꯥꯟꯅ ꯇꯥꯔꯦꯗꯅ꯫" "ꯀꯩꯕꯣ? ꯂꯤꯂꯥ? ꯀꯩꯅꯣ? ꯀꯩ ꯂꯤꯂꯥꯅꯣ?" ꯌꯥꯏꯔꯤꯛ ꯉꯥꯟꯕ ꯂꯩꯁꯅꯥꯗ ꯃꯨꯟꯅ ꯌꯦꯡꯂꯛꯏ꯫ ꯂꯩꯁꯅꯥꯅ, "ꯑꯩ ꯇꯨꯝꯅꯤꯡꯗꯦ ꯍꯥꯏꯕ꯫" "ꯌꯥꯔꯣꯏꯁꯦ, ꯇꯨꯝꯃꯣ ꯑꯝꯇ꯫" ꯁꯤ ꯍꯥꯏꯅ ꯂꯩꯁꯅꯥꯗꯨ ꯍꯤꯞꯊꯍꯜꯂꯤ, ꯑꯗꯨꯒ ꯃꯥꯅ ꯅꯥꯀꯟꯗ ꯃꯈꯨꯠ ꯌꯦꯠꯅ ꯉꯥꯛꯇꯨꯅ ꯅꯨꯄꯤꯗꯨꯗ ꯌꯦꯡꯂꯤ꯫ "ꯑꯗꯨꯃꯥꯏꯅ ꯌꯦꯡꯉꯛꯑꯗꯤ ꯑꯩ ꯇꯨꯝꯕ ꯑꯃꯨꯛꯀ ꯍꯦꯟꯅ ꯌꯥꯔꯔꯣꯏ꯫" "ꯂꯤꯂꯥ ꯁꯥꯟꯅꯁꯤꯔꯥ ꯑꯗꯨꯗꯤ? ꯇꯨꯝꯕꯁꯨ ꯌꯥꯕ?" ꯂꯩꯁꯅꯥ ꯃꯈꯨꯠꯅ ꯃꯣꯟ ꯑꯃ ꯂꯥꯝꯗꯨꯅ ꯌꯥꯏꯔꯤꯛ ꯉꯥꯟꯕꯗ ꯊꯣꯝꯃꯛꯏ꯫ "ꯆꯠꯂꯣ ꯑꯝꯇ, ꯑꯩ ꯒ꯭ꯌꯥꯁꯤ ꯇꯥꯛꯎꯔꯥ ꯍꯥ?" "ꯅꯪ ꯇꯨꯝ ꯌꯥꯗꯦ ꯍꯥꯏꯕꯗꯨꯗ ꯁꯨꯝ ꯍꯥꯏꯕꯅꯤ ꯀꯩꯅꯣ꯫ ꯂꯤꯂꯥ ꯁꯥꯟꯅꯔꯗꯤ ꯇꯨꯝꯕꯁꯨ ꯌꯥꯗꯣꯏꯅꯤ꯫" "ꯏꯌꯥꯝꯕꯣ, ꯉꯥꯎꯁꯟꯅꯔꯛꯀꯅꯣꯕ ꯑꯝꯇ꯫" "ꯅꯣꯡ ꯐꯥꯗꯣꯛ ꯉꯥꯎꯖꯕꯁꯤꯗ ꯑꯩꯕꯨ꯫" ꯃꯃꯥꯏꯒꯥꯗꯨ ꯂꯨꯛꯊꯗꯨꯅ ꯋꯥꯈꯜ ꯌꯥꯝ ꯅꯨꯡꯉꯥꯏꯇꯕꯒꯤ ꯃꯑꯣꯡꯗꯒ ꯂꯩ ꯅꯨꯄꯥꯗꯨ꯫ ꯃꯇꯧꯗꯨꯗ ꯂꯩꯁꯅꯥ ꯅꯣꯛꯅꯤꯡꯂꯨꯔ ꯃꯥꯜꯂꯦ꯫ ꯃꯣꯟꯗꯨꯅ ꯑꯃꯨꯛꯀꯁꯨ ꯊꯣꯝꯗꯨꯅ, "ꯑꯩ ꯒ꯭ꯌꯥꯁꯤ ꯇꯥꯛꯊꯣꯛꯀꯦꯅ꯫" ꯍꯤꯞꯂꯝꯕꯗꯨ ꯐꯨꯛ ꯍꯧꯒꯠꯇꯨꯅ ꯆꯠꯈꯤꯒꯦ ꯇꯧꯏ꯫ ꯌꯥꯏꯔꯤꯛ ꯉꯥꯟꯕꯁꯨ ꯐꯃꯨꯡꯗꯨꯗꯒꯤ ꯄ꯭ꯔꯞ ꯄ꯭ꯔꯞ ꯀꯨꯝꯊꯔꯛꯇꯨꯅ ꯆꯠꯄ ꯍꯧꯔꯝꯃꯕ ꯅꯨꯄꯤꯗꯨ ꯇꯥꯞ ꯐꯥꯗꯨꯅ ꯐꯃꯨꯡꯗ ꯑꯃꯨꯛ ꯄꯨꯁꯤꯜꯂꯛꯏ꯫ ꯁꯣꯝꯗꯅ ꯇꯦꯊꯧꯕ ꯃꯥꯏꯊꯣꯡꯗ ꯃꯣꯃꯣꯟ ꯇꯧꯅ ꯀꯣꯜ ꯇꯧꯏ꯫ ꯑꯁꯣꯝꯗꯒꯤ ꯍꯦꯛ ꯄꯥꯏꯔꯛꯄꯒ, "ꯀꯃꯥꯏꯅ ꯇꯧꯔꯕ? ꯅꯪꯒꯤ ꯂꯥꯡꯗꯨ ꯃꯥꯏ ꯄꯥꯛꯂꯕꯣ?" "ꯌꯥꯝ ꯆꯥꯟꯅꯅ ꯁꯛꯁꯦꯁ ꯑꯣꯏꯈꯤ꯫ ꯑꯗꯨꯕꯨ ꯂꯩꯁꯅꯥ ꯊꯥꯖꯍꯟꯕ ꯍꯥꯏꯕꯁꯤ ꯃꯇꯝ ꯆꯪꯉꯤ ꯇꯦꯊꯧꯕ꯫ ꯌꯥꯏꯔꯤꯛ ꯉꯥꯟꯕꯕꯨ ꯊꯩꯗꯣꯛꯂꯒ ꯀꯔꯝꯅ ꯊꯝꯒꯅꯤ? ꯀꯨꯏꯅ ꯁꯨꯝꯅ ꯇꯧꯗꯨꯅ ꯂꯩꯕꯗꯤ ꯌꯥꯔꯣꯏꯅꯦ꯫" "ꯑꯁꯨꯝꯅ ꯂꯩꯕ ꯌꯥꯔꯣꯏ ꯍꯥꯏꯔꯗꯤ ꯊꯕꯛ ꯊꯨꯅ ꯄꯥꯏꯈꯠꯄ ꯇꯥꯕꯅꯤ꯫ ꯃꯗꯨꯗꯤ ꯅꯪꯒꯤ ꯈꯨꯠꯇ ꯂꯩ꯫ ꯐꯔꯦ, ꯌꯦꯡꯉꯝꯕꯒ ꯄꯥꯎ ꯐꯥꯎꯅꯔꯕ꯭ꯔꯣ?" "ꯀꯣꯜ ꯆꯠꯇꯦꯅꯦ, ꯅꯪꯅ ꯈꯔ ꯍꯥꯏꯌꯨ꯫ ꯀꯨꯏꯔꯦ ꯑꯩꯗꯤ ꯃꯥꯒ ꯄꯥꯎ ꯏꯐꯥꯎ ꯐꯥꯎꯅꯗꯕ꯫ ꯑꯗꯨ ꯀꯩꯅꯣ, ꯅꯪꯒꯗꯤ ꯊꯦꯡꯅꯗꯕ꯭ꯔꯣ?" "ꯂꯩꯁꯅꯥ ꯊꯥꯖꯍꯟꯕ ꯍꯥꯏꯕꯁꯤ ꯃꯥꯒꯤ ꯗꯔꯀꯥꯔ ꯑꯣꯏꯔꯤꯕꯅꯤ꯫ ꯈꯪꯗꯦ, ꯑꯩ ꯄꯥꯎ ꯐꯥꯎꯅꯕ ꯇꯧꯒꯦ꯫" ꯑꯗꯨꯝꯅ ꯂꯩꯔꯤꯉꯩ ꯁꯨꯃꯥꯡꯗꯨꯗ ꯌꯦꯛꯉꯝꯕꯗꯨ ꯒꯥꯔꯤ ꯊꯧꯖꯤꯜꯂꯛꯏ꯫ ꯃꯤꯑꯣꯏꯕ ꯄꯨꯝꯕꯁꯤ ꯇꯨꯡꯗ ꯀꯔꯤ ꯂꯥꯛꯀꯗꯕ ꯍꯥꯏꯕ ꯋꯥꯁꯤ ꯍꯦꯛ ꯍꯦꯛ ꯂꯥꯏꯊꯣꯛꯏ꯫ ꯂꯥꯏꯊꯣꯛꯐꯝꯁꯨ ꯊꯣꯛꯏ꯫ ꯇꯨꯡꯒꯤ ꯂꯥꯛꯀꯗꯧꯔꯤꯕ ꯊꯧꯔꯝ ꯊꯧꯗꯣꯛꯁꯤꯡ ꯑꯗꯨꯒꯤ ꯋꯥꯈꯜ ꯈꯜꯂꯨꯕꯗ ꯍꯧꯖꯤꯛ ꯃꯥꯡꯗ ꯇꯥꯔꯤꯕ ꯃꯔꯨ ꯑꯣꯏꯕ ꯃꯌꯥꯝ ꯑꯁꯤꯗꯤ ꯃꯥꯡꯗ ꯇꯥꯕꯅꯤ꯫ ꯑꯗꯨꯕꯨ ꯃꯤꯑꯣꯏ ꯈꯔꯗꯤ ꯍꯧꯖꯤꯛ ꯃꯈꯣꯏꯅ ꯑꯔꯥꯟꯕ ꯈꯣꯡꯊꯥꯡꯗ ꯇꯧꯔꯤꯕ ꯄꯨꯝꯕꯗꯨ ꯃꯇꯨꯡꯗ ꯀꯔꯤ ꯑꯣꯏꯔꯛꯀꯅꯤ ꯈꯟꯗꯦ꯫ ꯍꯦꯟꯅ ꯑꯗꯨꯝ ꯃꯈꯣꯡꯗꯨ ꯂꯨꯅ ꯑꯊꯧꯕ ꯄꯣꯠꯁꯛꯇꯨꯅ ꯌꯥꯟꯁꯤꯜꯂꯤꯕꯗꯨ ꯃꯇꯨꯡ ꯇꯥꯔꯛꯄꯗ ꯀꯌꯥꯃꯨꯛ ꯌꯥꯝꯅ ꯁꯣꯛꯂꯛꯀꯅꯤ ꯍꯥꯏꯕ ꯈꯟꯗꯦꯗꯣ꯫ ꯀꯌꯥꯗ ꯈꯦꯠꯅꯔꯤꯕ ꯃꯤꯑꯣꯏꯕ ꯃꯈꯜ ꯑꯅꯤꯁꯦ꯫ ꯃꯤꯑꯣꯏ ꯑꯃꯅ ꯇꯨꯡꯒꯤ ꯈꯜꯂꯤꯉꯩ ꯍꯧꯖꯤꯛ ꯑꯣꯏꯔꯤꯕ ꯐꯤꯕꯝ ꯎꯗꯕ, ꯑꯗꯨꯒ ꯃꯤꯑꯣꯏ ꯑꯃꯅ ꯍꯧꯖꯤꯛ ꯍꯧꯖꯤꯛ ꯇꯧꯔꯤꯕ ꯃꯥꯒꯤ ꯃꯊꯧ ꯑꯗꯨ ꯍꯌꯦꯡ ꯃꯇꯝ ꯑꯃꯗ ꯀꯌꯥꯃꯨꯛ ꯌꯥꯝꯅ ꯁꯣꯛꯂꯛꯀꯅꯤ ꯈꯪꯗꯕ꯫ ꯈꯦꯠꯅꯈ꯭ꯔꯦ, ꯌꯥꯝꯅ ꯈꯦꯠꯅꯈ꯭ꯔꯦ ꯃꯤꯑꯣꯏ ꯑꯅꯤꯁꯤ꯫ ꯑꯗꯨꯕꯨ ꯌꯦꯡꯕ ꯇꯥꯕꯅꯤ, ꯀꯔꯤ ꯀꯔꯝꯕ ꯐꯣꯜ ꯐꯪꯂꯤꯒꯕ꯫ ꯑꯁꯨꯝꯅ ꯃꯇꯝ ꯈꯔ ꯍꯧꯈ꯭ꯔꯦ꯫ ꯇꯦꯊꯧꯕꯁꯨ ꯃꯥꯒꯤ ꯂꯥꯂꯣꯡ ꯁꯦꯝꯂꯤ꯫ ꯑꯃꯔꯣꯝꯗ ꯌꯥꯏꯔꯤꯛ ꯉꯥꯟꯕꯅ ꯀꯔꯤ ꯀꯔꯝꯕ ꯊꯕꯛ ꯄꯥꯏꯈꯠꯂꯤꯕ ꯈꯪꯕ ꯉꯝꯗꯦ ꯃꯤꯑꯣꯏ ꯑꯅꯤꯁꯤ꯫ ꯅꯥꯀꯟ ꯑꯃꯔꯣꯝꯗ ꯍꯟꯗꯛꯇꯤ ꯂꯩꯁꯅꯥꯗꯨ ꯃꯁꯥ ꯈꯔ ꯐꯔꯛꯄꯗꯒꯤ ꯍꯣꯁꯄꯤꯇꯥꯜ ꯆꯠꯂꯦ꯫ ꯍꯣꯁꯄꯤꯇꯥꯜꯗ ꯏꯕꯣꯍꯜꯒꯁꯨ ꯇꯣꯏꯅ ꯊꯦꯡꯅꯔꯦ꯫ ꯏꯕꯣꯍꯜꯒꯤ ꯋꯥꯔꯤ ꯇꯥꯔꯨꯔꯒ ꯂꯩꯁꯅꯥ ꯌꯥꯝꯅ ꯅꯨꯡꯉꯥꯏꯇꯕ ꯑꯃꯗꯤ ꯐꯥꯎꯔꯦ꯫ ꯃꯆꯥ ꯀꯥꯏꯅꯕꯒꯤ ꯃꯩꯁꯥꯗꯨꯒꯤ ꯃꯊꯛꯇ ꯃꯥꯒꯤ ꯂꯣꯏꯅꯕꯤꯁꯨ ꯑꯃꯨꯛ ꯀꯥꯏꯅꯕꯁꯤꯗ ꯂꯩꯁꯅꯥꯗ ꯃꯤꯅꯨꯡꯁꯤ ꯑꯃ ꯐꯥꯎꯏ꯫ ꯃꯈꯣꯏ ꯍꯣꯁꯄꯤꯇꯥꯜꯁꯤꯒꯤꯗꯤ ꯏꯕꯣꯍꯜꯁꯤ ꯁꯤꯅꯤꯌꯔ ꯑꯦꯗꯚꯥꯏꯖꯔ ꯑꯣꯏꯅ ꯂꯩꯔꯤ꯫ ꯏꯟꯇꯔꯟ ꯄꯨꯔꯤꯕ ꯁ꯭ꯇꯨꯗꯦꯟꯠ ꯃꯈꯩꯁꯨ ꯁꯔ ꯏꯕꯣꯍꯜꯒꯤ ꯀꯥꯎꯟꯁꯦꯂꯤꯡ ꯀ꯭ꯂꯥꯁ ꯉꯥꯏꯍꯥꯛ ꯉꯥꯏꯍꯥꯛ ꯌꯥꯎꯕꯁꯤꯗ ꯍꯦꯟꯅ ꯅꯨꯡꯉꯥꯏ ꯍꯥꯏꯅꯁꯨ ꯁꯣꯟꯅꯩ꯫ ꯌꯥꯝꯅ ꯏꯪꯕ, ꯏꯆꯝ ꯆꯝꯕ ꯏꯕꯣꯍꯜꯒꯤ ꯑꯁꯤꯒꯨꯝꯕ ꯅꯦꯆꯔ ꯑꯃ ꯌꯥꯎꯕꯁꯤꯗ ꯁ꯭ꯇꯨꯗꯦꯟꯠ ꯃꯌꯥꯝꯅꯁꯨ ꯋꯥꯔꯤ ꯁꯥꯟꯅꯕ, ꯑꯦꯅꯤ ꯇꯣꯄꯤꯛ ꯑꯃ ꯗꯤꯁꯀꯁꯟ ꯇꯧꯕꯗꯤ ꯌꯥꯝꯅ ꯅꯨꯡꯉꯥꯏꯖꯩ꯫ ꯉꯁꯤꯁꯨ ꯍꯣꯁꯄꯤꯇꯥꯜꯗꯨꯗ ꯍꯥꯏꯐꯦꯠ ꯆꯪꯂꯛꯄꯅꯤ ꯏꯕꯣꯍꯜꯗꯣ꯫ ꯍꯣꯁꯄꯤꯇꯥꯜ ꯃꯄꯥꯟꯒꯤ ꯀꯦꯐꯦꯇꯦꯔꯤꯌꯥꯗꯨꯗ ꯂꯩꯁꯅꯥꯒ ꯊꯦꯡꯅꯔꯦ꯫ ꯀ꯭ꯂꯥꯁ ꯂꯩꯕ꯭ꯔꯣ, ꯁꯥꯔ? ꯂꯩꯇꯦꯗ, ꯆꯨꯝꯅ ꯁꯨꯝ ꯂꯥꯛꯏꯕꯅꯤ꯫ ꯑꯩꯒꯤ ꯍꯥꯟꯅꯒꯤ ꯀꯂꯤꯛ ꯈꯔꯁꯨ ꯊꯦꯡꯅꯒꯗꯧꯕ ꯂꯩꯕ꯫ ꯈ꯭ꯔꯤꯁꯇꯤꯁꯨ ꯃꯐꯝꯗꯨꯗ ꯆꯪꯂꯛꯄꯗ ꯃꯈꯣꯏ ꯑꯅꯤꯒ ꯊꯦꯡꯅꯔꯦ꯫ ꯑꯦ, ꯁꯥꯔ, ꯆꯥ ꯊꯛꯄ ꯂꯥꯛꯄꯤꯔꯝꯃꯤꯔꯣ? ꯍꯣꯏꯅꯦ, ꯂꯥꯛꯑꯝꯃꯤꯕ ꯍꯥꯏꯕꯗꯨꯅꯤ, ꯗꯣꯛꯇꯔ꯫ ꯑꯍꯨꯝꯗꯨ ꯄꯨꯂꯞ ꯐꯝꯃꯤꯟꯅꯗꯨꯅ ꯆꯥꯅꯕ ꯑꯃꯃꯝ ꯂꯧꯔꯦ, ꯑꯗꯨꯒ ꯋꯥꯔꯤ ꯑꯇꯩ ꯑꯇꯩ ꯈꯔꯁꯨ ꯁꯥꯔꯤ꯫ ꯍꯣꯁꯄꯤꯇꯥꯜꯁꯤꯗ ꯊꯦꯡꯅꯔꯛꯄ ꯑꯦꯛꯁꯄꯤꯔꯤꯌꯦꯟꯁ ꯑꯇꯩ ꯑꯇꯩ, ꯀꯔꯤ ꯀꯔꯤ ꯑꯍꯣꯡꯕ ꯑꯃꯁꯨꯡ ꯍꯣꯡꯗꯕ, ꯁꯤꯒꯨꯝꯕ ꯃꯌꯥꯝꯁꯤ ꯏꯕꯣꯍꯜꯗꯒꯤ ꯋꯥꯔꯤ ꯇꯥꯔꯤ꯫ ꯏꯕꯣꯍꯜꯁꯨ ꯋꯥꯔꯤ ꯁꯨꯝ ꯁꯥꯔꯝꯕꯗꯒꯤ ꯂꯣꯏꯁꯤꯜꯂꯛꯄꯗ ꯂꯩꯁꯅꯥꯗ ꯍꯥꯏꯔꯛꯏ꯫ ꯍꯧꯖꯤꯛꯁꯨ ꯈꯪꯅꯤꯡꯕ ꯐꯥꯎꯗꯕ꯭ꯔꯥ, ꯗꯣꯛꯇꯔ, ꯃꯇꯝꯗꯨꯗ ꯑꯣꯏꯈꯤꯕ ꯄꯨꯝꯕꯗꯨꯒꯤ ꯃꯔꯝꯗꯣ? ꯂꯩꯁꯅꯥ ꯏꯕꯣꯍꯜꯗ ꯃꯨꯟꯅ ꯌꯦꯡꯉꯛꯏ꯫ ꯏꯕꯣꯍꯜꯁꯨ ꯃꯈꯥ ꯇꯥꯔꯗꯨꯅ, ꯑꯩꯅ ꯆꯍꯤ ꯀꯌꯥ ꯃꯊꯤ ꯐꯣꯡꯗꯅ ꯁꯨꯝ ꯂꯩꯔꯛꯂꯤꯕꯁꯦ ꯃꯔꯝ ꯌꯥꯝ ꯆꯥꯎꯅ ꯂꯩ꯫ ꯑꯗꯨꯕꯨ ꯏꯗꯣꯝ ꯇꯔꯛ ꯇꯔꯛ ꯃꯈꯣꯏꯁꯤꯡꯗꯨꯒꯤ ꯈꯣꯡꯒꯨꯜ ꯂꯤꯔꯨꯕꯗꯤ ꯀꯔꯝ ꯉꯝꯂꯨꯅꯤꯗꯣ? ꯂꯩꯁꯅꯥ ꯏꯕꯣꯍꯜꯅ ꯍꯥꯏꯅꯤꯡꯂꯤꯕ ꯋꯥꯗꯨ ꯃꯥ ꯈꯪꯏ꯫ ꯆꯩꯅꯥꯗꯨꯒꯤ ꯃꯩꯔꯤ ꯍꯧꯖꯤꯛꯁꯨ ꯀꯣꯛꯇ꯭ꯔꯤ ꯍꯥꯏꯕ ꯃꯥ ꯈꯪꯏ꯫ ꯂꯩꯁꯅꯥꯅ, "ꯁꯥꯔ, ꯆꯩꯅꯥꯁꯤꯗꯤ ꯄꯨꯟꯁꯤꯁꯤꯃ ꯀꯣꯛꯀꯗꯕ ꯅꯠꯇꯦ꯫ ꯑꯗꯨꯕꯨ ꯁꯥꯔ, ꯆꯩꯅꯥꯁꯤꯅ ꯑꯩꯕꯨ ꯍꯟꯖꯤꯟ ꯍꯟꯖꯤꯟ ꯋꯥꯍꯜꯂꯕꯁꯨ, ꯑꯩꯕꯨ ꯍꯟꯖꯤꯟ ꯍꯟꯖꯤꯟ ꯀꯞꯍꯜꯂꯕꯁꯨ, ꯑꯩ ꯄꯨꯟꯁꯤꯁꯤꯗꯒꯤ ꯃꯥꯏ ꯂꯩꯗꯨꯅ ꯆꯦꯟꯒꯦ ꯈꯜꯂꯛꯇ꯭ꯔꯤ꯫ ꯀꯩꯒꯨꯝꯕ ꯑꯩꯅ ꯄꯨꯝꯅꯃꯛ ꯑꯁꯤ ꯍꯨꯟꯗꯣꯛꯂꯝ ꯆꯦꯟꯕ ꯊꯣꯛꯂꯝꯂꯕ, ꯑꯩꯒꯤ ꯏꯄꯥꯅ ꯃꯆꯥ ꯑꯩꯕꯨ ꯌꯥꯝ ꯋꯥꯔꯧꯒꯅꯤ꯫ ꯑꯄꯪꯕꯤꯅꯤ ꯍꯥꯏꯅ ꯕꯕꯥꯅ ꯊꯋꯥꯏ ꯆꯥꯛꯅ ꯂꯥꯏꯔꯝꯂꯦꯟꯗꯒꯤ ꯁꯣꯟꯕꯗꯣ ꯇꯁꯦꯡꯅ ꯑꯩ ꯄꯥꯝꯗꯦ꯫ ꯑꯗꯨꯕꯨ ꯁꯥꯔ, ꯑꯩ ꯁꯥꯔꯒꯤ ꯄꯨꯟꯁꯤꯕꯨꯗꯤ ꯌꯥꯝ ꯅꯨꯡꯁꯤ꯫ ꯌꯦꯠ ꯑꯣꯏ ꯑꯣꯏꯔꯤꯕ ꯁꯥꯔꯒꯤ ꯂꯣꯏꯅꯕꯤ ꯑꯃꯗꯤ ꯁꯥꯔꯒꯤ ꯅꯨꯡꯁꯤꯔꯕꯤ ꯏꯆꯥꯅꯨꯄꯤ ꯀꯥꯏꯅꯕꯒꯤ ꯃꯩꯁꯥꯗꯤ ꯑꯩ ꯈꯥꯡꯕ ꯉꯝꯂꯣꯏ꯫ ꯑꯩ ꯈꯪꯉꯤ ꯁꯥꯔ꯫ ꯃꯁꯤꯗ ꯆꯩꯅꯥ ꯈꯥꯡꯕ ꯃꯩꯁꯥ ꯐꯪꯂꯦ ꯍꯥꯏꯗꯨꯅ ꯆꯩꯅꯥ ꯑꯁꯤꯕꯨ ꯐꯪꯍꯜꯂꯤꯕ ꯃꯤꯁꯛꯁꯤꯡ ꯑꯗꯨꯗ ꯂꯃꯟ ꯈꯨꯝꯒꯦ ꯍꯥꯏꯅ ꯈꯟꯕꯁꯤꯗꯤ, ꯁꯥꯔ, ꯃꯗꯨꯗꯤ ꯑꯩ ꯁꯦꯡꯅ ꯄꯥꯝꯖꯗꯦ꯫ ꯂꯥꯜꯂꯤꯕ ꯃꯈꯣꯏꯗꯤ ꯁꯦꯝꯕꯤꯕ ꯃꯄꯨ ꯃꯍꯥꯛꯅ ꯆꯩꯔꯥꯛ ꯄꯤꯔꯛꯄ ꯑꯗꯨꯃꯛ ꯄꯥꯝꯃꯤ꯫" ꯏꯕꯣꯍꯜ ꯂꯩꯁꯅꯥꯅ ꯍꯥꯏꯔꯛꯂꯤꯕ ꯋꯥꯐꯝꯗꯨꯗ ꯃꯃꯤꯠ ꯑꯅꯤꯗꯨ ꯏꯔꯥ ꯊꯥꯡꯂꯛꯏ꯫ ꯃꯥ ꯋꯥ ꯃꯈꯥ ꯍꯥꯏꯕ ꯉꯝꯗ꯭ꯔꯦ꯫ "ꯁꯥꯔ, ꯆꯠꯈꯤꯕ ꯃꯈꯣꯏꯒꯤ ꯈꯜꯂꯒ ꯃꯈꯣꯏꯅ ꯄꯥꯝꯂꯤꯕ, ꯃꯈꯣꯏꯅ ꯅꯤꯡꯖꯔꯝꯕ ꯊꯕꯛ ꯊꯧꯔꯝ ꯀꯌꯥ ꯑꯃ ꯂꯩꯔꯝꯒꯅꯤ꯫ ꯃꯌꯥꯝꯗꯣ ꯂꯩꯍꯧꯔꯤꯕ ꯑꯩꯈꯣꯏꯅ ꯃꯈꯣꯏꯅ ꯄꯦꯟꯅꯕ ꯇꯧꯗꯨꯅ ꯍꯤꯡꯕꯗꯤ ꯀꯔꯤ ꯀꯥꯏꯕ ꯂꯩ?" "ꯀꯥꯏꯗꯦ, ꯀꯔꯤꯁꯨ ꯀꯥꯏꯗꯦ꯫ ꯏꯆꯥꯅ ꯄꯥꯝꯖꯔꯝꯕꯗꯣ ꯃꯄꯥ ꯑꯩꯅ ꯁꯣꯏꯗꯅ ꯇꯧꯒꯅꯤ꯫" ꯈ꯭ꯔꯤꯁꯇꯤꯗꯤ ꯃꯔꯛꯇꯨꯗ ꯇꯇꯨ ꯇꯇꯨ ꯑꯃꯗ ꯑꯃꯨꯛ ꯌꯦꯡ, ꯑꯃꯗ ꯑꯃꯨꯛ ꯌꯦꯡ ꯇꯧꯏ꯫ ꯃꯃꯤꯠꯇꯨꯁꯨ ꯉꯥꯡꯁꯤꯟꯗꯨꯅ ꯂꯩꯔꯤꯕꯅꯤ꯫ ꯂꯩꯁꯅꯥ ꯍꯟꯗꯛꯇꯤ ꯃꯣꯃꯣꯟ ꯇꯧꯔꯛꯏ, ꯑꯗꯨꯒ ꯃꯈꯥ ꯇꯥꯔꯛꯏ꯫ "ꯁꯥꯔ, ꯁꯥꯔꯅ ꯐꯥꯎꯔꯤꯕꯗꯣ ꯃꯗꯨꯒꯨꯝ ꯑꯩꯅ ꯇꯧꯒꯦ ꯈꯜꯂꯝꯂꯕꯗꯤ ꯑꯩ ꯍꯧꯖꯤꯛ ꯑꯩꯅ ꯂꯩꯔꯤꯕ ꯃꯐꯝꯁꯤꯗ ꯂꯩꯔꯝꯗꯕꯁꯨ ꯌꯥꯏ꯫ ꯃꯔꯝ ꯌꯥꯝ ꯂꯩꯈ꯭ꯔꯦ ꯑꯩꯅ ꯄꯦꯟꯊꯣꯛꯅ ꯂꯩꯔꯤꯕ ꯑꯁꯤꯒꯤ ꯃꯔꯝꯗ꯫ ꯈꯪꯗꯦ ꯁꯥꯔ, ꯑꯉꯥꯎꯕꯤꯅꯤ ꯑꯩꯅ ꯑꯣꯏꯈꯤꯕꯗꯣ꯫ ꯍꯧꯖꯤꯛꯁꯨ ꯅꯤꯡꯁꯤꯡꯂꯨꯕꯗ ꯋꯥꯈꯜꯁꯦ ꯃꯐꯥꯡ ꯃꯐꯥꯡ꯫ ꯑꯩꯅ ꯃꯗꯨꯗ ꯏꯄꯥꯒꯤ ꯊꯋꯥꯏ ꯂꯧꯈꯤꯕ ꯃꯤꯁꯛ ꯑꯗꯨ ꯎꯒꯦ ꯈꯟꯈꯤꯗꯦ꯫ ꯃꯤꯁꯛ ꯑꯗꯨꯗ ꯑꯩꯒꯤ ꯄꯦꯟꯗꯕ ꯄꯨꯝꯕ ꯎꯠꯀꯦ ꯈꯟꯈꯤꯗꯦ꯫ ꯃꯤꯀꯨꯞꯇꯨꯗ ꯑꯩꯅ ꯈꯟꯈꯤꯕ ꯋꯥꯈꯜ ꯑꯃꯗꯤ ꯂꯩꯈꯤ꯫" ꯏꯕꯣꯍꯜ ꯑꯃꯗꯤ ꯈ꯭ꯔꯤꯁꯇꯤ ꯋꯥꯍꯩꯗꯨꯗ ꯂꯩꯁꯅꯥꯗ ꯌꯦꯡꯂꯛꯏ꯫ "ꯀꯩꯒꯤꯅꯣ ꯑꯩꯅ ꯑꯩꯒꯤ ꯏꯄꯥꯒ ꯃꯇꯝ ꯁꯥꯡꯅ ꯂꯣꯏꯅꯕ ꯐꯪꯍꯟꯗ꯭ꯔꯤꯕ ꯀꯔꯤꯒꯤꯅꯣ? ꯁꯤꯈꯛ꯫ ꯑꯩꯁꯦ ꯀꯌꯥꯃꯨꯛ ꯌꯥꯝꯅ ꯄꯥꯞ ꯆꯦꯜꯂꯕꯅꯣ ꯍꯥꯏꯅ, ꯑꯩꯅ ꯃꯃꯥꯡ ꯃꯄꯣꯛꯇ ꯃꯤꯉꯣꯟꯗ ꯀꯌꯥꯝ ꯀꯥꯏꯈꯤꯕ, ꯂꯥꯟꯈꯤꯕ ꯂꯩꯕꯅꯣ ꯍꯥꯏꯅ꯫" ꯋꯥꯍꯩꯗꯨ ꯍꯥꯏꯕ ꯂꯣꯏꯁꯤꯜꯂꯛꯄꯗ ꯂꯩꯁꯅꯥ ꯃꯃꯤꯠꯇꯨꯗꯒꯤ ꯃꯄꯤ ꯃꯔꯤꯛ ꯑꯃ ꯇꯥꯔꯛꯏ꯫ ꯃꯈꯨꯠꯇꯨꯅ ꯐꯠ ꯇꯩꯊꯣꯛꯇꯨꯅ ꯈꯣꯟꯖꯦꯜꯗꯨ ꯁꯦꯝꯗꯨꯅ ꯑꯃꯨꯛ, "ꯋꯥꯈꯜꯁꯦ ꯌꯦꯡꯉꯨ, ꯁꯣꯟꯊꯧ ꯍꯥꯏꯔꯗꯤ ꯌꯥꯝ ꯌꯥꯏ ꯍꯥꯏꯗꯨꯅꯦ ꯁꯥꯔ꯫ ꯄꯤꯒ ꯇꯥꯔꯛꯑꯦ ꯇꯧꯔꯤꯁꯦ꯫ ꯁꯥꯔꯁꯨ ꯌꯥꯝ ꯈꯟꯖꯤꯟꯕꯤꯒꯅꯨ, ꯑꯩꯈꯣꯏ ꯃꯌꯥꯝꯁꯨ ꯂꯩꯔꯤ꯫ ꯅꯣꯡ ꯐꯥꯗꯣꯛꯁꯨ ꯑꯩꯈꯣꯏꯗ ꯀꯣꯏꯔꯛꯑꯣ ꯁꯥꯔ꯫ ꯑꯒ꯭ꯌꯥꯁꯤꯅꯁꯨ ꯁꯥꯔꯁꯦ ꯃꯇꯣꯝꯇ ꯂꯩꯔꯗꯤ ꯁꯪꯕ ꯀꯥꯟꯗ ꯄꯥꯕꯨꯡꯒ ꯈꯪꯅꯍꯟꯅꯤꯡꯉꯦꯅ ꯍꯥꯏ꯫" ꯏꯕꯣꯍꯜꯗꯣ ꯍꯧꯖꯤꯛꯇꯗ ꯃꯥꯏꯊꯣꯡꯗꯨ ꯃꯀꯥ ꯂꯥꯝꯅ, "ꯁꯥꯔ ꯄꯨꯔꯤꯛꯇꯤ ꯑꯩꯁꯨ ꯍꯥꯟꯅ ꯃꯁꯛ ꯈꯪꯉꯤꯗ꯫ ꯊꯥꯏꯅ ꯅꯍꯥ ꯑꯣꯏꯔꯤꯉꯩ ꯁꯥꯔꯁꯨ ꯂꯝꯐꯦꯜꯁꯤꯗ ꯄꯣꯁꯇꯤꯡ ꯇꯥꯔꯛꯄꯅꯤ, ꯑꯗꯨꯅ ꯑꯗꯨꯝ ꯊꯦꯡꯅꯩ꯫" ꯋꯥꯔꯤꯗꯨ ꯑꯋꯥꯕꯔꯣꯝꯗꯒꯤ ꯍꯥꯏꯗꯣꯛꯈ꯭ꯔꯦ꯫ ꯋꯥꯈꯜ ꯅꯨꯡꯉꯥꯏꯅꯔꯝꯗꯕꯁꯤꯡꯗꯨ ꯍꯩꯅ ꯁꯤꯡꯅ ꯂꯣꯏꯅ ꯃꯥꯡꯍꯟꯈ꯭ꯔꯦ꯫ ꯃꯁꯤ ꯑꯣꯏꯔꯦꯀꯣ꯫ ꯑꯩ ꯑꯩꯒ ꯅꯛꯅ ꯂꯣꯏꯅꯔꯤꯕ ꯇꯤꯟꯅꯔꯤꯕ ꯃꯤꯑꯣꯏꯁꯤꯡꯗ ꯋꯥꯔꯤ ꯂꯤꯊꯣꯛꯄ ꯇꯝꯊꯣꯛꯄꯁꯤꯅ ꯍꯦꯟꯅ ꯌꯥꯡꯊꯣꯛꯍꯜꯂꯤꯕ꯭ꯔꯥ? ꯑꯃꯨꯛꯁꯨ ꯏꯁꯥꯒꯤ ꯑꯋꯥꯕ ꯋꯥꯔꯤ ꯃꯌꯥꯝ ꯑꯁꯤ ꯃꯤꯉꯣꯟꯗ ꯂꯤꯊꯣꯛꯂꯒ ꯃꯤꯗꯨꯅ ꯑꯩꯕꯨ ꯇꯊꯤ ꯇꯊꯤ ꯁꯣꯜꯂꯝꯒꯗ꯭ꯔꯥ ꯍꯥꯏꯅ ꯈꯟꯗꯕ ꯃꯤꯀꯨꯞꯁꯨ ꯌꯥꯎꯗꯕ ꯅꯠꯇꯦ꯫ ꯑꯗꯨꯕꯨ ꯋꯥꯔꯤ ꯂꯤꯊꯣꯛꯐꯝ ꯑꯣꯏꯕ ꯑꯩꯅ ꯈ꯭ꯋꯥꯏꯗꯒꯤ ꯊꯥꯖꯕ ꯃꯤꯁꯛ ꯑꯃꯗꯤ ꯂꯩꯐꯝ ꯊꯣꯛꯄꯅꯤ꯫ ꯑꯗꯨꯕꯨ ꯃꯇꯝꯁꯤ ꯂꯨꯔꯦ, ꯌꯥꯝ ꯂꯨꯈ꯭ꯔꯦ꯫ ꯏꯅꯛ ꯅꯛꯅ ꯂꯣꯏꯅꯔꯝꯕ ꯃꯤꯑꯣꯏꯁꯨ ꯍꯨ ꯆꯦꯟꯕ ꯋꯥꯍꯩ ꯀꯌꯥ ꯏꯐꯝꯗ ꯍꯥꯏꯗꯨꯅ ꯏꯁꯥ ꯄꯨꯝꯕ ꯍꯨꯗꯨꯅ ꯁꯤꯟ ꯊꯨꯡꯈ꯭ꯔꯕꯗ ꯁꯣꯛꯍꯧꯒꯗꯕꯁꯤ ꯑꯔꯣꯏꯕꯗ ꯏꯁꯥ ꯏꯇꯣꯝꯇ ꯑꯣꯏꯔꯝꯕ ꯀꯌꯥ ꯀꯌꯥ ꯂꯩꯈ꯭ꯔꯦ꯫ ꯂꯨꯈ꯭ꯔꯦ, ꯌꯥꯝꯅ ꯂꯨꯈ꯭ꯔꯦ꯫